खुदी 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 Ay bema, nabung drop to holo ko. ꯁꯣꯝꯁꯤꯕꯨ ꯌꯥꯝ ꯍꯩꯅꯕꯤꯗ꯭ꯔꯕꯣ? ꯅꯠꯇꯦ, ꯑꯩꯒ ꯉꯥꯏꯍꯥꯛ ꯐꯝꯃꯤꯟꯅꯕꯁꯦ ꯌꯥꯝ ꯅꯨꯡꯉꯥꯏꯇ꯭ꯔꯕꯣ? ꯑꯗꯨꯒꯤ ꯅꯠꯇꯦꯗ. ꯑꯗꯨꯒꯤ ꯅꯠꯇ꯭ꯔꯒ ꯀꯩꯒꯤ ꯏꯄꯥ ꯄꯥꯈꯠꯂꯤꯕ? ꯅꯠꯇꯦ, ꯑꯩꯁꯨꯕꯨ ꯌꯥꯝ ꯁꯥꯊꯤꯕ ꯐꯠꯇꯕ ꯅꯨꯄꯤ ꯑꯣꯏꯅ ꯎꯔꯕꯣ? ꯗꯦꯜꯂꯤꯗꯒꯤ ꯑꯪꯀꯜꯒ ꯐ꯭ꯂꯥꯏꯠ ꯃꯅꯨꯡꯗ ꯋꯥꯔꯤ ꯁꯥꯟꯅꯔꯒ ꯂꯥꯛꯄꯗ ꯑꯩꯕꯨꯗꯤ ꯈꯔ ꯐ꯭ꯔꯤ ꯑꯣꯏꯊꯣꯛꯎꯔꯦ. ꯑꯪꯀꯜꯅꯁꯨ ꯁꯣꯝꯒ ꯁꯛꯈꯪꯅꯍꯜꯂꯤ ꯍꯥꯏꯕꯗꯨꯗ ꯑꯩꯁꯨ ꯏꯆꯝ ꯆꯝꯅ ꯌꯦꯁ ꯍꯥꯏꯖꯈꯤꯕꯅꯤ. ꯑꯗꯣ ꯊꯣꯏꯗꯣꯛꯅ ꯑꯩꯕꯨ ꯌꯥꯝ ꯇꯧꯉꯝꯕꯤ ꯑꯣꯏꯅꯗꯤ ꯈꯟꯕꯤꯒꯅꯨ. ꯁꯣꯝꯅꯕꯨ ꯂꯥꯟꯅ ꯂꯧꯕꯤꯔ ꯃꯥꯜꯂꯦ. ꯑꯩꯁꯨ ꯏꯆꯝ ꯆꯝꯖꯕ ꯃꯤꯁꯛꯅꯤ. ꯀꯩꯁꯨ ꯀꯥꯏꯗꯦ, ꯆꯝꯅ ꯈꯪꯅꯕ. ꯁꯣꯝꯒꯤ ꯃꯤꯡꯕꯨ ꯀꯩ ꯀꯧꯒꯦ? ꯑꯩꯒꯤꯕꯨꯗꯤ ꯂꯩꯅꯥ ꯀꯧꯋꯦ. ꯑꯗꯣ ꯁꯣꯝꯒꯤꯗꯤ ꯀꯩ ꯃꯤꯡ ꯀꯧꯒꯦ? ꯑꯩꯒꯤꯅ ꯊꯥꯅꯤꯜ. ꯊꯥꯅꯤꯜ. ꯑꯣ. ꯁꯛꯁꯨ ꯈꯪꯅꯔꯕꯅꯤꯅ ꯑꯩ ꯌꯨꯝ ꯌꯧꯅꯕ ꯊꯤꯟꯖꯔꯒꯦ. ꯌꯨꯝ ꯌꯧꯗ꯭ꯔꯁꯨ ꯌꯥꯅꯤꯗ. ꯇꯦꯔꯥ ꯕꯖꯥꯔꯗ ꯑꯩ ꯁꯨꯝ ꯂꯩꯖꯍꯧꯔꯒꯦ. ꯍꯣꯏꯅꯦ, ꯐꯔꯦꯅꯦ. ꯑꯗꯨꯗꯤ ꯆꯠꯂꯁꯤꯔꯥ? ꯍꯣꯏ, ꯆꯠꯂꯁꯦ. ꯄꯥꯕꯣ, ꯑꯩꯈꯣꯏ ꯅꯥꯎꯕꯤꯁꯦ ꯍꯥꯟꯅ ꯂꯨꯍꯣꯡꯊꯣꯛꯄꯤꯔꯁꯦ. ꯃꯥꯅ ꯍꯦꯜꯂꯦꯕ ꯁꯪꯒꯁꯦ. ꯑꯣ, ꯅꯣꯏꯅ ꯍꯥꯏꯗ꯭ꯔꯁꯨꯅꯦ, ꯑꯩꯗꯤ ꯑꯐꯕ ꯅꯨꯄꯥꯕꯨ ꯍꯦꯛ ꯐꯪꯉꯕ ꯆꯥꯟꯁ ꯃꯥꯡꯍꯟꯕꯩ ꯋꯥꯗꯤ ꯂꯩꯇꯦ. ꯍꯦꯛꯇ ꯕꯒ ꯂꯧꯔꯗꯝꯃꯤ. ꯅꯆꯥꯅꯨꯄꯤ ꯑꯇꯣꯝꯕꯤꯁꯦ ꯐꯥꯎꯗꯣꯔꯤ ꯇꯧꯔꯤꯁꯦ ꯌꯦꯡꯉꯨꯅꯦ. ꯍꯦ ꯊꯝꯃꯣꯏ, ꯅꯪꯁꯦ ꯑꯣꯟꯊꯣꯛꯅꯅꯤꯡꯉꯥꯏ ꯀꯟꯈ꯭ꯔꯦꯗ. ꯅꯪꯒꯤ ꯅꯤꯡꯉꯥꯏꯗꯣ ꯑꯩꯅ ꯅꯤꯡ ꯊꯨꯡꯍꯟꯒꯦ ꯉꯝꯗ꯭ꯔꯦ. ꯅꯪꯒꯤ ꯑꯄꯥꯝꯕꯁꯦ ꯑꯩꯅ ꯄꯤꯕ ꯉꯝꯗ꯭ꯔꯦ. ꯑꯩꯕꯨ ꯑꯃꯨꯛ ꯋꯥꯍꯜꯂꯅꯨ ꯀꯩꯗꯧꯒꯦ? ꯑꯩ ꯃꯉꯣꯟꯗꯒꯤ ꯂꯥꯞꯅ ꯂꯩꯅꯕ ꯍꯣꯠꯅꯔꯒꯦ.